ꯍꯧꯖꯤꯛꯀꯤꯗꯨꯅ ꯂꯦꯃꯟꯒꯤꯗꯨꯒ ꯍꯧꯖꯤꯛ ꯑꯃꯨꯛ ꯀꯩꯅꯣꯒꯤ ꯋꯥꯇꯔꯃꯦꯂꯣꯟꯒꯤ ꯑꯃꯨꯛ ꯁꯦꯝꯗꯣꯏꯅꯦ ꯉꯁꯥꯏ ꯍꯥꯞꯈꯤꯕꯗꯣ ꯆꯞ ꯃꯥꯟꯅ ꯑꯗꯨꯝ ꯍꯥꯞꯇꯣꯏꯅꯦ ꯑꯗꯒꯤ ꯋꯥꯇꯔꯃꯦꯂꯣꯟꯒꯤ ꯁꯦꯝꯕꯗꯨꯅ ꯆꯥꯃꯁ 1.5 ꯀꯩꯅꯣꯗꯣ ꯆꯤꯅꯤꯗꯣ ꯋꯥꯇꯔꯃꯦꯂꯣꯟꯗꯣ ꯑꯃꯨꯛ ꯍꯥꯞꯆꯤꯟꯕꯤꯔꯣ ꯐꯖꯅ ꯃꯔꯨ ꯂꯧꯊꯣꯛꯄꯤꯀꯣ ꯑꯩꯈꯣꯏꯅ ꯋꯥꯇꯔꯃꯦꯂꯣꯟꯗꯣ ꯍꯥꯞꯄꯀꯥꯟꯗ ꯃꯔꯨꯗꯣ ꯐꯖꯅ ꯂꯧꯊꯣꯛꯑꯒ ꯄꯤꯁ ꯀꯛꯑꯒ ꯅꯩꯈꯥꯏꯕꯗꯣ ꯑꯗ ꯈꯣꯟꯗ ꯍꯥꯞꯄꯒꯗꯤ ꯁꯨꯒꯥꯏꯕꯤꯒꯅꯨ ꯌꯥꯔꯤꯈꯩ ꯑꯥꯏꯁ ꯉꯁꯥꯏ ꯍꯥꯞꯈꯤꯕꯗꯣ ꯑꯗꯨꯒ ꯆꯞ ꯃꯥꯟꯅꯅ ꯍꯥꯞꯄꯅꯤ ꯑꯗꯨꯒ ꯁꯣꯗꯥꯗꯣ ꯍꯩꯖꯤꯜꯂꯒ ꯐꯖꯅ ꯑꯣꯠꯈꯥꯏꯕꯤꯔꯣ ꯐꯖꯅ ꯃꯤꯅꯤꯠ ꯑꯃꯃꯨꯛ ꯌꯥꯝꯗꯤ ꯑꯣꯠꯈꯥꯏꯕꯤꯌꯨꯀꯣ ꯍꯥꯏꯗꯤ ꯍꯥꯎꯅꯕ ꯑꯗꯨ ꯃꯊꯛꯇ ꯈꯔ ꯑꯃ ꯆꯥꯏꯁꯤꯟꯕꯤꯔꯣ ꯇꯣꯞꯄꯤꯡ ꯇꯧꯅꯕ ꯑꯗꯨꯒ ꯉꯁꯥꯏ ꯀꯛꯈꯤꯕ ꯀꯩꯅꯣ ꯆꯝꯄ꯭ꯔꯥꯗꯣ ꯉꯁꯥꯏ ꯆꯞ ꯃꯥꯟꯅꯅ ꯍꯥꯞꯆꯤꯜꯂꯅꯤ ꯍꯟꯗꯛ ꯑꯃꯨꯛ ꯁꯄ꯭ꯔꯥꯏꯠꯀꯤ ꯑꯃꯨꯛ ꯁꯦꯝꯗꯣꯏꯔꯅꯤ